ꯃꯤꯌꯥꯝꯒꯤ ꯈꯣꯡꯖꯪ ꯑꯗꯨꯒ ꯃꯔꯤ ꯂꯩꯅꯅ ꯂꯨꯞꯁꯤꯡꯒꯤ ꯃꯍꯨꯠ ꯁꯤꯟꯗꯨꯅ ꯀꯛꯆꯤꯡ ꯕꯖꯥꯔ ꯕꯤꯖꯤꯅꯦꯁ ꯋꯦꯜꯐꯤꯌꯔ ꯑꯦꯁꯣꯁꯤꯌꯦꯁꯟꯒꯤ ꯄ꯭ꯔꯁꯤꯗꯦꯟꯠ ꯌꯦꯡꯈꯣꯝ ꯔꯥꯖꯦꯟꯗ꯭ꯔꯅ ꯄꯥꯎꯃꯤꯁꯤꯡꯗ ꯐꯣꯡꯗꯣꯛꯈꯤꯕꯗ, ꯂꯩꯉꯥꯛꯀꯤ ꯃꯥꯏꯀꯩꯗꯒꯤ ꯃꯤꯌꯥꯝꯅ ꯁꯦꯝꯕꯤꯅꯕ ꯈꯣꯡꯖꯪ ꯆꯪꯁꯤꯜꯂꯤꯕ ꯂꯝꯕꯤ ꯑꯁꯤ ꯉꯁꯤꯗꯒꯤ ꯔꯤꯄꯦꯌꯔꯤꯡꯒꯤ ꯊꯕꯛ ꯁꯨꯕ ꯍꯧꯔꯕꯁꯨ, ꯕꯟ ꯇꯧꯕꯒꯤ ꯈꯣꯡꯖꯪ ꯍꯟꯗꯣꯛꯄꯒꯤ ꯐꯤꯔꯦꯞ ꯂꯩꯇꯦ꯫ ꯁꯦꯝꯂꯤꯕ ꯂꯝꯕꯤ ꯑꯁꯤꯒꯤ ꯀ꯭ꯋꯥꯂꯤꯇꯤ, ꯀ꯭ꯋꯥꯟꯇꯤꯇꯤ ꯑꯃꯗꯤ ꯁ꯭ꯄꯤꯗ ꯍꯌꯦꯡ ꯐꯥꯎꯕ ꯌꯦꯡꯈꯤꯒꯅꯤ꯫ ꯃꯗꯨꯗ ꯃꯤꯌꯥꯝꯒꯤ ꯑꯄꯦꯟ ꯄꯦꯟꯗ ꯌꯦꯡꯂꯕ ꯃꯇꯨꯡ ꯍꯌꯦꯡ ꯅꯨꯃꯤꯗꯥꯡ ꯋꯥꯏꯔꯝ CSOꯁꯤꯡꯒꯤ ꯃꯤꯐꯝ ꯄꯥꯡꯊꯣꯛꯇꯨꯅ ꯃꯈꯥ ꯇꯥꯅ ꯀꯔꯤ ꯐꯤꯔꯦꯞ ꯂꯧꯒꯗꯒꯦ ꯍꯥꯏꯕꯗꯨ ꯈꯟꯅꯔꯕ ꯃꯇꯨꯡ ꯄ꯭ꯔꯦꯁ ꯃꯦꯗꯤꯌꯥꯒꯤ ꯈꯨꯠꯊꯥꯡꯗ ꯃꯤꯌꯥꯝꯗ ꯈꯪꯍꯜꯂꯛꯀꯅꯤ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯕꯟ ꯇꯧꯕ ꯑꯁꯤꯗ ꯍꯌꯦꯡꯗꯒꯤ ꯁ꯭ꯀꯨꯜ ꯀꯣꯂꯦꯖꯁꯤꯡꯒꯤ ꯑꯣꯏꯅꯗꯤ ꯀꯣꯝꯊꯣꯛꯂꯒꯅꯤ, ꯑꯗꯨꯒ ꯑꯇꯩꯗꯤ ꯑꯗꯨꯃꯛ ꯍꯥꯟꯅꯒꯨꯝꯅ ꯃꯈꯥ ꯆꯠꯊꯈꯤꯒꯅꯤ꯫ ꯃꯤꯌꯥꯝꯒꯤ ꯌꯥꯏꯐꯅꯕ CSOꯁꯤꯡꯅ ꯂꯧꯔꯛꯂꯤꯕ ꯕꯟ ꯇꯧꯕꯒꯤ ꯈꯣꯡꯖꯪ ꯑꯁꯤꯗ ꯃꯤꯌꯥꯝ ꯑꯃꯗꯤ ꯀꯛꯆꯤꯡ ꯀꯩꯊꯦꯜ ꯐꯝꯕꯤꯔꯤꯕ ꯀꯛꯆꯤꯡ ꯕꯖꯥꯔ ꯕꯤꯖꯤꯅꯦꯁ ꯋꯦꯜꯐꯤꯌꯔ ꯑꯦꯁꯣꯁꯤꯌꯦꯁꯟꯒꯤ ꯃꯦꯝꯕꯔ ꯑꯣꯏꯔꯤꯕ ꯗꯨꯀꯥꯟꯁꯤꯡꯅ ꯃꯤꯍꯨꯠ ꯑꯃꯃꯝ ꯊꯣꯛꯄꯤꯔꯛꯇꯨꯅ ꯃꯤꯌꯥꯝꯒꯤ ꯈꯣꯡꯖꯪ ꯑꯁꯤꯗ ꯁꯔꯨꯛ ꯌꯥꯕꯤꯌꯨ꯫ ꯑꯩꯈꯣꯏ ꯈꯨꯗꯤꯡꯃꯛꯀꯤ ꯌꯥꯏꯐꯅꯕ ꯆꯠꯊꯔꯤꯕ ꯕꯟ ꯑꯁꯤꯒꯤ ꯑꯋꯥꯕ ꯑꯩꯈꯣꯏ ꯄꯨꯟꯅ ꯁꯔꯨꯛ ꯌꯥꯃꯤꯟꯅꯁꯤ, ꯂꯣꯏꯅꯅ ꯀꯛꯆꯤꯡꯒꯤ ꯃꯤꯄꯨꯝ ꯈꯨꯗꯤꯡꯃꯛꯅꯁꯨ ꯕꯟ ꯑꯁꯤꯗ ꯁꯔꯨꯛ ꯌꯥꯃꯤꯟꯅꯁꯤ ꯍꯥꯏꯅꯁꯨ ꯃꯍꯥꯛꯅ ꯑꯥꯄꯤꯜ ꯇꯧꯔꯛꯂꯤ꯫ All Clubs Coordinating Committee, all clubs ꯃꯌꯥꯝꯁꯤꯅ ꯄꯨꯜꯂꯒ ꯍꯥꯏꯖꯔꯤꯕꯁꯤ, ꯀꯛꯆꯤꯡ ꯃꯆꯥ ꯃꯌꯥꯝ ꯑꯃ ꯗꯤꯁꯇ꯭ꯔꯤꯛ ꯑꯦꯗꯃꯤꯅꯤꯁꯇ꯭ꯔꯦꯁꯟꯗ, ꯑꯇꯣꯞ ꯑꯇꯣꯞꯄ ꯑꯣꯐꯤꯁꯁꯤꯡꯗ ꯊꯕꯛ ꯇꯧꯕꯤꯔꯤꯕ ꯃꯌꯥꯝꯁꯦ, ꯂꯝꯕꯤ ꯐꯠꯇꯕꯁꯤꯗ ꯁꯨꯝ ꯆꯠꯅꯤꯡꯉꯒꯗꯤ ꯑꯗꯨꯝ ꯑꯣꯐꯤꯁ ꯀꯥꯕꯤꯌꯨ, ꯀꯥꯏꯗꯦ꯫ ꯂꯝꯕꯤ ꯐꯠꯇꯕꯁꯤ ꯌꯥꯅꯤꯡꯗ꯭ꯔꯒꯗꯤ ꯍꯌꯦꯡꯗꯒꯤ ꯑꯣꯐꯤꯁ ꯀꯥꯕꯤꯒꯅꯨ꯫ ꯑꯩꯈꯣꯏ ꯃꯌꯥꯝꯁꯤꯗ ꯅꯟ ꯀꯣꯑꯣꯄꯔꯦꯁꯟ ꯃꯨꯚꯃꯦꯟꯠ ꯑꯩꯈꯣꯏꯅ ꯇꯧꯖꯔꯤꯕꯁꯦ, ꯃꯁꯤꯗꯩꯁꯤꯗ ꯂꯝꯕꯤ ꯁꯦꯝꯕꯤꯌꯨ ꯍꯥꯏꯕꯁꯤꯗ ꯁꯄꯣꯔꯠ ꯇꯧꯕꯤꯌꯨ, ꯀꯣꯑꯣꯄꯔꯦꯁꯟ ꯄꯤꯅꯕꯤꯌꯨ ꯍꯥꯏꯕꯁꯦ ꯃꯁꯤꯁꯨ ꯍꯥꯏ꯫ Indian Body Building and Fitness Federation Manipur Unit, IBBFFMUꯅ ꯁꯤꯟꯗꯨꯅ ꯉꯁꯤ ꯇꯥꯌꯦꯜ ꯄꯥꯠꯇ ꯂꯩꯕ ꯒꯚꯔꯟꯃꯦꯟꯠ ꯄꯣꯂꯤꯇꯦꯛꯅꯤꯛꯀꯤ ꯑꯣꯗꯤꯇꯣꯔꯤꯌꯝꯗ ꯑꯅꯤꯔꯛꯁꯨꯕ ꯃꯤꯁꯇꯔ ꯀꯧꯕ꯭ꯔꯨ ꯆꯤꯡꯁꯥꯡ ꯆꯦꯝꯄꯤꯌꯟꯁꯤꯞ 2025 ꯄꯥꯡꯊꯣꯛꯈ꯭ꯔꯦ꯫ ꯃꯅꯤꯄꯨꯔꯒꯤ ꯇꯣꯉꯥꯟ ꯇꯣꯉꯥꯟꯕ ꯖꯤꯝ ꯁꯦꯟꯇꯔ ꯀꯌꯥꯗꯒꯤ ꯂꯥꯛꯄ ꯅꯨꯄꯥ ꯑꯃꯗꯤ ꯅꯨꯄꯤ ꯕꯣꯗꯤ ꯕꯤꯜꯗꯔ ꯁꯥꯟꯅꯔꯣꯏ 50ꯔꯣꯝꯅ ꯁꯔꯨꯛ ꯌꯥꯗꯨꯅ ꯑꯄꯨꯟꯕ ꯏꯚꯦꯟꯠ ꯑꯃꯗꯤ ꯀꯦꯇꯦꯒꯣꯔꯤ 10ꯗ ꯑꯊꯣꯏ ꯑꯍꯦꯟ ꯆꯥꯡꯗꯝꯅꯈꯤ꯫ ꯆꯦꯝꯄꯤꯌꯟꯁꯤꯞ ꯍꯧꯗꯣꯛꯄꯒꯤ ꯊꯧꯔꯝꯗ ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯄ꯭ꯔꯁꯤꯗꯦꯟꯠ ꯁꯨꯅꯤꯜ ꯑꯦꯂꯥꯡꯕꯝ, IBBFF Manipur ꯌꯨꯅꯤꯠꯀꯤ ꯄ꯭ꯔꯦꯁꯤꯗꯦꯟꯠ ꯅꯤꯡꯊꯧꯖꯝ ꯁꯤꯕꯗꯥꯁ, UCMꯒꯤ ꯁꯦꯀ꯭ꯔꯦꯇꯔꯤ ꯖꯦꯅꯔꯦꯜ ꯁꯥꯟꯇꯥ ꯅꯍꯥꯛꯄꯝ, ꯏꯄꯥꯛꯀꯤ ꯄ꯭ꯔꯦꯁꯤꯗꯦꯟꯠ KSH ꯁꯣꯃꯦꯟꯗ꯭ꯔꯣ, UPFꯀꯤ IPR secretary A ꯂꯣꯌꯥ, KSAꯒꯤ ꯄ꯭ꯔꯦꯁꯤꯗꯦꯟꯠ ꯁꯨꯈꯥꯝ ꯕꯤꯗ꯭ꯌꯥꯅꯟꯗ, IBBFF MUꯒꯤ VP KH ꯀꯂꯥꯆꯥꯟ, ꯂꯣꯏꯅꯅ ꯁꯣꯁꯤꯌꯦꯜ ꯑꯦꯛꯇꯤꯚꯤꯁ꯭ꯠ M ꯂꯣꯌꯔꯂꯥꯛꯄ ꯑꯃꯗꯤ KSH ꯔꯣꯃꯦꯁꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯕꯣꯗꯤ ꯕꯤꯜꯗꯤꯡ ꯆꯦꯝꯄꯤꯌꯟꯁꯤꯞ ꯑꯁꯤꯒꯤ ꯃꯦꯟ ꯐꯤꯖꯤꯛ ꯀꯦꯇꯦꯒꯣꯔꯤꯒꯤ 167 ꯁꯦꯟꯇꯤꯃꯤꯇꯔꯒꯤꯗ ꯐꯤꯠ 4 ꯑꯣꯏꯕꯒꯤ CH ꯄꯔꯕꯤꯟꯆꯥꯟ, ꯑꯥꯏꯔꯟ ꯁ꯭ꯀ꯭ꯋꯥꯠꯀꯤ ꯄꯦꯕꯦꯝ ꯖꯦꯠ ꯑꯃꯗꯤ ꯌꯨ ꯐꯤꯠꯅꯦꯁꯀꯤ K ꯍꯤꯔꯥꯀꯥꯟꯇꯅ ꯃꯊꯪꯁꯤꯠꯅ ꯑꯍꯥꯟꯕ, ꯑꯅꯤꯁꯨꯕ ꯑꯃꯁꯨꯡ ꯑꯍꯨꯝꯁꯨꯕ ꯇꯥꯈꯤ꯫ ꯆꯞ ꯃꯥꯟꯅꯕ ꯏꯚꯦꯟꯠ ꯑꯁꯤꯒꯤ 170 ꯁꯦꯟꯇꯤꯃꯤꯇꯔ ꯀꯦꯇꯦꯒꯣꯔꯤꯒꯤꯗꯅ ꯏꯚꯣꯂꯨꯁꯟꯒꯤ ꯁꯥꯝꯁꯟ ꯃꯥꯏꯅꯝ, ꯄꯔꯐꯦꯛ ꯐꯤꯠꯅꯦꯁꯀꯤ PH Sandip ꯑꯃꯗꯤ ꯄꯝꯈꯜ ꯖꯤꯝꯒꯤ ꯔꯣꯕꯤꯟꯁꯟ ꯌꯥꯡꯂꯦꯝꯅ ꯃꯊꯪꯁꯤꯠꯅ ꯃꯀꯣꯛ ꯃꯊꯪ ꯇꯥꯈꯤ꯫ ꯀ꯭ꯂꯥꯁꯤꯛ ꯐꯤꯖꯤꯛꯀꯤ ꯑꯊꯣꯏ ꯑꯍꯦꯟ ꯇꯥꯟꯅꯈꯤꯕꯗ ꯐꯤꯠ ꯐꯣꯔꯑꯦꯚꯔꯒꯤ S ꯄ꯭ꯔꯤꯌꯥꯡꯀꯔ, ꯏꯚꯣꯂꯨꯁꯟꯒꯤ ꯁꯥꯝꯁꯟ ꯃꯥꯏꯅꯝ ꯑꯃꯗꯤ ꯄꯝꯈꯜ ꯖꯤꯝꯒꯤ ꯔꯣꯕꯤꯟꯁꯟ ꯌꯥꯡꯂꯦꯝꯅ ꯑꯍꯥꯟꯕ, ꯑꯅꯤꯁꯨꯕ ꯑꯃꯗꯤ ꯑꯍꯨꯝꯁꯨꯕ ꯃꯐꯝ ꯀꯟꯕ ꯉꯝꯈꯤ꯫ ꯃꯥꯁꯇꯔ ꯀꯦꯇꯦꯒꯣꯔꯤꯒꯤ ꯆꯍꯤ 40ꯗꯒꯤ 50 ꯐꯥꯎꯕꯒꯤ ꯃꯅꯨꯡꯗ ꯂꯩꯕꯁꯤꯡꯒꯤ ꯆꯥꯡꯗꯝꯅꯈꯤꯕꯗꯅ EDC ꯅꯝꯕꯣꯜꯒꯤ L ꯕꯣꯏꯅꯥꯎ, ꯑꯥꯏꯀꯟ ꯖꯤꯝꯒꯤ L ꯀ꯭ꯔꯤꯇꯀꯨꯃꯥꯔ ꯑꯃꯗꯤ NT ꯖꯤꯝꯒꯤ L ꯁꯦꯈꯔꯖꯤꯠꯅ ꯃꯊꯪꯁꯤꯠꯅ ꯑꯍꯥꯟꯕ, ꯑꯅꯤꯁꯨꯕ ꯑꯃꯗꯤ ꯑꯍꯨꯝꯁꯨꯕ ꯇꯥꯈꯤ꯫ ꯂꯣꯏꯅꯅ ꯃꯥꯁꯇꯔ ꯀꯦꯇꯦꯒꯣꯔꯤꯒꯤ ꯆꯍꯤ 50 ꯃꯈꯥꯒꯤꯗ ꯄꯝꯈꯜ ꯖꯤꯝꯒꯤ TH ꯔꯥꯃꯦꯁꯣꯔ, ꯑꯥꯏꯀꯟ ꯖꯤꯝꯒꯤ L Ratan ꯑꯃꯁꯨꯡ NT ꯖꯤꯝꯒꯤ M ꯔꯟꯖꯤꯠꯅ ꯃꯀꯣꯛ ꯃꯊꯪ ꯇꯥꯈꯤ꯫ ꯆꯦꯝꯄꯤꯌꯟꯁꯤꯞ ꯑꯗꯨꯗ ꯃꯀꯣꯛ ꯃꯊꯪ ꯇꯥꯔꯛꯂꯕꯁꯤꯡꯗ ꯃꯦꯗꯜ, ꯁꯔꯇꯤꯐꯤꯀꯦꯠ, ꯇ꯭ꯔꯣꯐꯤꯅꯆꯤꯡꯕ ꯄꯤꯗꯨꯅ ꯄꯨꯛꯅꯤꯡ ꯊꯧꯒꯠꯈꯤ꯫ NK ꯁꯅꯥꯖꯥꯎꯕꯒꯤ ꯐꯤꯗꯝꯅꯐꯝ ꯑꯣꯏꯔꯕ ꯂꯤꯛꯂꯝ ꯉꯁꯤꯒꯤ ꯅꯍꯥꯔꯣꯜꯁꯤꯡꯅ ꯅꯩꯅꯗꯨꯅ ꯂꯩꯕꯥꯛ ꯑꯁꯤꯒꯤ ꯈꯨꯟꯅꯥꯏ ꯑꯁꯤꯒꯤ ꯑꯣꯏꯔꯤꯕ ꯐꯤꯕꯝ ꯑꯁꯤꯗꯒꯤ ꯀꯟꯅꯕ ꯊꯧꯗꯥꯡ ꯂꯧꯅꯕ ꯍꯣꯠꯅꯔꯕꯗꯤ ꯂꯩꯕꯥꯛ ꯑꯁꯤꯒꯤ ꯑꯆꯧꯕ ꯀꯥꯟꯅꯕ ꯑꯃ ꯑꯣꯏꯒꯅꯤ ꯍꯥꯏꯅ ꯍꯥꯟꯅꯒꯤ UNFꯀꯤ ꯆꯦꯌꯔꯃꯦꯟ ꯅꯤꯡꯊꯦꯝꯆꯥ ꯁꯅꯥꯌꯥꯏꯃ ꯃꯦꯒꯦꯟꯅ ꯐꯣꯡꯗꯣꯔꯛꯂꯤ꯫ NK ꯁꯅꯥꯖꯥꯎꯕ ꯃꯦꯃꯣꯔꯤꯌꯦꯜ ꯇ꯭ꯔꯁꯠꯀꯤ ꯃꯤꯠꯌꯦꯡ ꯃꯈꯥꯗ ꯂꯝꯌꯥꯟꯕ NK ꯁꯅꯥꯖꯥꯎꯕ ꯅꯤꯡꯁꯤꯡ ꯇꯦꯡꯕꯥꯡ ꯂꯨꯞꯅ ꯁꯤꯟꯗꯨꯅ ꯁꯤꯡꯖꯃꯩ ꯋꯥꯡꯃ ꯇꯥꯕ ꯋꯥꯡꯃ ꯇꯣꯔꯕꯥꯟ ꯈꯦꯇ꯭ꯔꯤ ꯂꯩꯀꯥꯏꯗ ꯄꯥꯡꯊꯣꯛꯄ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠ ꯑꯃꯗꯤ ꯃꯅꯤꯄꯨꯔ ꯀꯜꯆꯔꯦꯜ ꯏꯟꯇꯤꯒ꯭ꯔꯦꯁꯟ ꯀꯟꯐꯔꯦꯟꯁꯀꯤ founder organisation secretary, Manipur state scout ꯌꯨꯅꯤꯌꯟꯒꯤ founder ꯑꯣꯏꯕꯇ ꯅꯠꯇꯅ ꯂꯝꯌꯥꯟꯕ ꯃꯟꯊꯂꯤ ꯖꯔꯅꯦꯜꯒꯤ ꯐꯥꯎꯟꯗꯔ ꯑꯦꯗꯤꯇꯔ ꯑꯣꯏꯔꯝꯕ ꯑꯦꯟ.ꯀꯦ. ꯁꯅꯥꯖꯥꯎꯕ ꯂꯩꯈꯤꯗꯕ ꯆꯍꯤ 30 ꯁꯨꯕꯒꯤ ꯊꯧꯔꯝꯒ ꯃꯔꯤ ꯂꯩꯅꯅ ꯃꯍꯥꯛꯅ ꯃꯈꯥ ꯇꯥꯗꯨꯅ ꯍꯥꯏ, ꯂꯩꯈꯤꯗ꯭ꯔꯕ ꯂꯝꯌꯥꯟꯕ ꯑꯁꯤꯕꯨ ꯆꯨꯝꯅ ꯅꯤꯡꯁꯤꯡ ꯊꯧꯔꯝ ꯄꯥꯡꯊꯣꯛꯄꯗ ꯅꯠꯇꯅ ꯍꯧꯖꯤꯛ ꯂꯩꯕꯥꯛ ꯑꯁꯤꯒꯤ ꯂꯨꯔꯕ ꯇꯥꯟꯐꯝ, ꯃꯥꯏꯀꯩ ꯈꯨꯗꯤꯡ ꯆꯞꯁꯤꯜꯂꯛꯂꯤꯕ ꯐꯤꯕꯝ, ꯁꯦꯟꯃꯤꯠꯂꯣꯟꯒꯤ ꯐꯤꯕꯝ ꯀꯥꯡꯈꯣꯡ ꯆꯥꯏꯔꯛꯄ ꯃꯇꯝ ꯑꯁꯤꯗ ꯑꯦꯟ.ꯀꯦ. ꯁꯅꯥꯖꯥꯎꯕꯒꯨꯝꯕ ꯃꯤꯑꯣꯏꯁꯤꯡꯒꯤ ꯃꯊꯧ ꯇꯥꯔꯛꯄ ꯑꯁꯤ ꯍꯦꯟꯅ ꯃꯌꯦꯛ ꯁꯦꯡꯂꯛꯂꯤ꯫ ꯃꯁꯥꯒꯤ ꯏꯟꯇꯤꯒ꯭ꯔꯤꯇꯤ ꯂꯩꯕ, ꯑꯆꯨꯝꯕꯒꯤꯗꯃꯛꯇ ꯍꯟꯖꯤꯟ ꯍꯟꯖꯤꯟ ꯖꯦꯜꯗ ꯆꯪꯕ ꯀꯤꯗꯕ, ꯁ꯭ꯇ꯭ꯔꯒꯜ ꯑꯃꯒꯤ ꯁꯛꯇꯝ ꯂꯧꯈꯤꯕ ꯑꯗꯨꯒꯨꯝꯕ ꯅꯍꯥ ꯑꯣꯏꯔꯕ ꯃꯍꯥꯛꯀꯨꯝꯕ ꯃꯤꯑꯣꯏꯁꯤꯡ ꯃꯊꯧ ꯇꯥꯔꯛꯂꯦ꯫ ꯃꯍꯥꯛ ꯅꯍꯥ ꯑꯃ ꯑꯣꯏꯅ ꯁ꯭ꯇ꯭ꯔꯒꯜꯗ ꯁꯔꯨꯛ ꯌꯥꯈꯤꯕ ꯃꯤꯁꯛ ꯑꯃꯈꯛꯅꯤ꯫ ꯉꯁꯤꯒꯤ ꯃꯤꯔꯣꯜ, ꯃꯔꯨ ꯑꯣꯏꯅ ꯅꯍꯥꯔꯣꯜꯁꯤꯡ ꯑꯗꯨꯒꯨꯝꯕ ꯐꯤꯗꯝ ꯅꯐꯝ ꯑꯣꯏꯔꯕ ꯃꯤꯑꯣꯏ ꯑꯁꯤꯒꯤ ꯄꯨꯟꯁꯤ ꯅꯩꯅꯗꯨꯅ ꯂꯩꯕꯥꯛ ꯑꯁꯤꯒꯤ, ꯈꯨꯟꯅꯥꯏ ꯑꯁꯤꯒꯤ ꯑꯣꯏꯔꯤꯕ ꯐꯤꯕꯝ ꯑꯁꯤꯗꯒꯤ ꯀꯟꯅꯅꯕ ꯊꯧꯗꯥꯡ ꯂꯧꯅꯕ ꯍꯣꯠꯅꯔꯕꯗꯤ ꯂꯩꯕꯥꯛ ꯑꯁꯤꯒꯤ ꯑꯆꯧꯕ ꯀꯥꯟꯅꯕ ꯑꯃ ꯑꯣꯏꯒꯅꯤ ꯍꯥꯏꯕ ꯑꯁꯤ ꯂꯩꯕꯥꯛ ꯃꯤꯌꯥꯝꯗ, ꯃꯔꯨꯑꯣꯏꯅ ꯅꯍꯥꯔꯣꯜꯁꯤꯡꯗ ꯄꯥꯎꯖꯦꯜ ꯑꯁꯤ ꯄꯤꯅꯤꯡꯏ ꯍꯥꯏꯅꯁꯨ ꯐꯣꯡꯗꯣꯛꯈꯤ꯫ ꯉꯁꯤꯒꯤ ꯊꯧꯔꯝ ꯑꯗꯨꯗ ꯑꯦ. ꯃꯨꯕꯤ, ꯁꯦꯅꯤꯌꯔ ꯖꯔꯅꯦꯂꯤꯁ, ꯀꯦ.ꯑꯦꯆ. ꯊꯣꯏꯕ, ꯄ꯭ꯔꯁꯤꯗꯦꯟꯠ, ꯁꯥꯎꯊ ꯏꯁ ꯌꯨꯊ ꯑꯣꯔꯒꯅꯥꯏꯖꯦꯁꯟ, ꯁꯦꯌꯣꯅ ꯃꯤꯊꯨꯡꯂꯦꯟꯁꯤꯡ ꯑꯣꯏꯅ ꯁꯔꯨꯛ ꯌꯥꯈꯤꯕꯒ ꯂꯣꯏꯅꯅ ꯏꯝꯐꯥꯜ ꯇꯥꯏꯝꯁꯀꯤ ꯑꯦꯗꯤꯇꯔ ꯔꯤꯡꯀꯨ ꯈꯨꯡꯆꯝꯅ ꯔꯤꯁꯣꯔꯁ ꯄꯔꯁꯟ ꯑꯣꯏꯅ ꯁꯔꯨꯛ ꯌꯥꯗꯨꯅ ꯑꯦꯟ.ꯀꯦ. ꯁꯅꯥꯖꯥꯎꯕꯒꯤ ꯃꯇꯥꯡꯗ ꯋꯥ ꯉꯥꯡꯈꯤ꯫ ꯊꯧꯔꯝ ꯑꯗꯨꯗ ꯂꯩꯈꯤꯗ꯭ꯔꯕꯒꯤ ꯃꯐꯝꯗ ꯃꯤꯌꯥꯝꯅ ꯍꯩ ꯂꯩ ꯀꯠꯇꯨꯅꯁꯨ ꯏꯀꯥꯏ ꯈꯨꯝꯅꯕ ꯎꯠꯈꯤ꯫ ꯉꯁꯤꯒꯤ ꯃꯤꯔꯣꯜꯅ, ꯃꯔꯨꯑꯣꯏꯅ ꯅꯍꯥꯔꯣꯜꯁꯤꯡꯅ ꯃꯗꯨ ꯐꯤꯗꯝ ꯑꯗꯨ ꯅꯩꯅꯗꯨꯅ ꯂꯩꯄꯥꯛꯁꯤꯒꯤ, ꯈꯨꯟꯅꯥꯏꯁꯤꯒꯤ ꯑꯣꯏꯔꯤꯕ ꯐꯤꯕꯝꯁꯤꯗꯒꯤ ꯂꯩꯄꯥꯛ ꯈꯨꯟꯅꯥꯏ ꯀꯟꯅꯕ ꯊꯕꯛ ꯊꯧꯔꯥꯡ ꯂꯧꯕ ꯉꯝꯃꯕꯗꯤ, ꯂꯧꯅꯕ ꯂꯩꯄꯥꯛꯀꯤ ꯌꯥꯝ ꯀꯥꯟꯅꯕ ꯑꯣꯏꯅꯤ ꯍꯥꯏꯕꯁꯤ ꯑꯗꯨꯃꯥꯏꯅ ꯑꯩꯈꯣꯏ ꯃꯤꯔꯣꯜꯗ, ꯃꯔꯨꯑꯣꯏꯅ ꯅꯍꯥꯔꯣꯜꯁꯤꯡꯗ ꯁꯤ ꯄꯥꯎꯖꯦꯜꯁꯤ ꯄꯤꯅꯤꯡꯏ꯫ ꯁ꯭ꯄꯤꯀꯔ ꯊꯣꯛꯆꯣꯝ ꯁꯇ꯭ꯌꯕ꯭ꯔꯇ ꯁꯤꯡꯒꯤ ꯃꯤꯠꯌꯦꯡ ꯃꯈꯥꯗ ꯕꯨꯊ ꯅꯝꯕꯔ 14/9 ꯃꯣꯏꯔꯥꯡꯈꯣꯝ ꯕꯖꯥꯔꯗꯒꯤ ꯂꯧꯂꯥꯎꯕꯨꯡ ꯀꯦ.ꯑꯦꯐ.ꯁꯤ. ꯐꯥꯎꯕꯒꯤ ꯃꯅꯨꯡꯗ ꯂꯩꯔꯤꯕ ꯃꯇꯝ ꯀꯨꯏꯅꯗꯒꯤ ꯁꯦꯡꯗꯣꯛꯄꯤꯗꯅ ꯂꯥꯛꯂꯕ ꯃꯦꯟ ꯗ꯭ꯔꯦꯟꯁꯤꯡ ꯑꯗꯨ ꯁ꯭ꯄꯤꯀꯔꯒꯤ ꯋꯥꯔꯀꯔꯁꯤꯡꯅ IMCꯒꯤ ꯃꯦꯁꯤꯟꯁꯤꯡ ꯁꯤꯖꯤꯟꯅꯗꯨꯅ ꯅꯨꯃꯤꯠ 7-8ꯅꯤ ꯆꯪꯅ ꯁꯦꯡꯗꯣꯛꯄꯒꯤ ꯊꯕꯛ ꯆꯠꯊꯈ꯭ꯔꯦ ꯍꯥꯏꯔꯤ꯫ ꯃꯦꯟ ꯗ꯭ꯔꯦꯟꯁꯤꯡ ꯅꯨꯃꯤꯠ 7-8ꯅꯤ ꯆꯪꯅ ꯁꯦꯡꯗꯣꯛꯄꯒꯤ ꯊꯕꯛ ꯆꯠꯊꯔꯛꯄꯗ ꯂꯩꯀꯥꯏ ꯑꯗꯨꯒꯤ ꯃꯤꯌꯥꯝꯅ ꯁ꯭ꯄꯤꯀꯔ ꯊꯣꯛꯆꯣꯝ ꯁꯇ꯭ꯌꯕ꯭ꯔꯇ ꯑꯃꯗꯤ ꯃꯍꯥꯛꯀꯤ ꯋꯥꯔꯀꯔꯁꯤꯡꯕꯨ ꯊꯥꯒꯠꯄ ꯐꯣꯡꯗꯣꯛꯅꯕꯒ ꯂꯣꯏꯅꯅ ꯏꯝꯐꯥꯜ ꯑꯦꯔꯤꯌꯥꯁꯤꯡꯗ ꯍꯧꯖꯤꯛ ꯌꯥꯝꯅ ꯀꯟꯅ ꯁꯟꯗꯣꯛꯂꯤꯕ ꯗꯦꯡꯒꯤ ꯂꯥꯏꯅꯥꯗꯒꯤꯁꯨ ꯈꯔ ꯃꯈꯩꯗꯤ ꯉꯥꯛꯊꯣꯛꯄꯗꯁꯨ ꯃꯇꯦꯡ ꯑꯣꯏꯔꯒꯅꯤ ꯍꯥꯏꯅ ꯂꯩꯀꯥꯏ ꯑꯗꯨꯒꯤ ꯃꯤꯌꯥꯝꯅ ꯐꯣꯡꯗꯣꯛꯅꯔꯛꯂꯤ꯫ ꯀꯤꯛꯕꯣꯛꯁꯤꯡ ꯑꯦꯁꯣꯁꯤꯌꯦꯁꯟ ꯑꯣꯐ ꯃꯅꯤꯄꯨꯔꯅ ꯁꯤꯟꯗꯨꯅ ꯊꯥ ꯑꯁꯤꯒꯤ 15ꯗꯒꯤ ꯍꯧꯗꯨꯅ 16 ꯐꯥꯎꯕ ꯈꯨꯃꯟ ꯂꯝꯄꯥꯛꯀꯤ ꯕꯣꯛꯁꯤꯡ ꯑꯦꯔꯦꯅꯥꯗ ꯄꯥꯡꯊꯣꯛꯀꯗꯧꯔꯤꯕ 25th state ꯀꯤꯛꯕꯣꯛꯁꯤꯡ ꯆꯦꯝꯄꯤꯌꯟꯁꯤꯞ 2025 ꯍꯧꯅꯕ ꯁꯦꯝ ꯁꯥꯗꯨꯅ ꯁꯥꯕ ꯂꯣꯏꯔꯦ ꯍꯥꯏꯔꯤ꯫ ꯉꯁꯤ ꯅꯝꯊꯥꯂꯣꯡꯗ ꯂꯩꯕ ꯀꯤꯛꯕꯣꯛꯁꯤꯡ ꯑꯦꯁꯣꯁꯤꯌꯦꯁꯟ ꯑꯣꯐ ꯃꯅꯤꯄꯨꯔ, ꯀꯥꯝꯒꯤ ꯄ꯭ꯔꯁꯤꯗꯦꯟꯠ MK Fresho ꯁꯤꯝꯔꯦꯒꯤ ꯌꯨꯝꯗ ꯄꯥꯡꯊꯣꯛꯈꯤꯕ ꯄꯥꯎ ꯏꯟꯐꯝ ꯑꯃꯗ ꯋꯥꯐꯝ ꯑꯁꯤ ꯐꯣꯡꯗꯣꯛꯂꯗꯨꯅ ꯄ꯭ꯔꯁꯤꯗꯦꯟꯠ MK Fresho ꯁꯤꯝꯔꯦꯅ ꯍꯥꯏ, ꯑꯦꯁꯣꯁꯤꯌꯦꯁꯟ ꯑꯁꯤꯅ ꯁꯤꯟꯗꯨꯅ ꯆꯍꯤ ꯈꯨꯗꯤꯡꯒꯤ ꯄꯥꯡꯊꯣꯛꯇꯨꯅ ꯂꯥꯛꯄ ꯁ꯭ꯇꯦꯠ ꯀꯤꯛꯕꯣꯛꯁꯤꯡ ꯆꯦꯝꯄꯤꯌꯟꯁꯤꯞ ꯑꯁꯤ ꯄꯥꯡꯊꯣꯛꯄꯒꯤ ꯃꯔꯨꯑꯣꯏꯕ ꯄꯥꯟꯗꯝꯗꯤ ꯂꯝꯗꯝ ꯑꯃ ꯃꯥꯂꯦꯝꯒꯤ ꯃꯤꯌꯥꯝꯗ ꯁꯛ ꯇꯥꯛꯄꯗ ꯑꯆꯧꯕ ꯊꯧꯗꯥꯡ ꯂꯧꯔꯤꯕ ꯁꯥꯟꯅꯔꯣꯏꯁꯤꯡꯕꯨ ꯌꯣꯛꯈꯠꯇꯨꯅ ꯍꯦꯟꯅ ꯐꯕ ꯁꯥꯟꯅꯔꯣꯏꯁꯤꯡ ꯂꯝꯗꯝ ꯑꯁꯤꯗꯒꯤ ꯄꯨꯊꯣꯛꯅꯕ ꯍꯣꯠꯅꯕꯅꯤ꯫ ꯆꯦꯝꯄꯤꯌꯟꯁꯤꯞ ꯑꯁꯤꯗ ꯁꯔꯨꯛ ꯌꯥꯒꯗꯧꯔꯤꯕ ꯁꯥꯟꯅꯔꯣꯏꯁꯤꯡ ꯑꯁꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯗꯤꯁꯇ꯭ꯔꯤꯛꯁꯤꯡꯗ ꯂꯩꯔꯤꯕ ꯀꯤꯛꯕꯣꯛꯁꯤꯡ ꯑꯦꯁꯣꯁꯤꯌꯦꯁꯟꯁꯤꯡꯗꯒꯤ ꯈꯟꯒꯠꯂꯕ ꯁꯥꯟꯅꯔꯣꯏꯁꯤꯡ ꯑꯗꯨꯅ ꯆꯦꯝꯄꯤꯌꯟꯁꯤꯞ ꯑꯁꯤꯗ ꯁꯔꯨꯛ ꯌꯥꯗꯨꯅ ꯁ꯭ꯇꯦꯠꯀꯤ ꯊꯥꯛꯇ ꯆꯥꯡꯗꯝꯅꯒꯗꯧꯔꯤ꯫ ꯆꯥꯡꯗꯝꯅꯕ ꯂꯣꯏꯅꯅ ꯆꯦꯝꯄꯤꯌꯟꯁꯤꯞ ꯑꯁꯤꯗ ꯃꯦꯗꯜ ꯐꯪꯂꯛꯂꯕ ꯁꯥꯟꯅꯔꯣꯏꯁꯤꯡ ꯑꯗꯨꯅ ꯏꯟꯗꯤꯌꯥꯒꯤ ꯑꯣꯏꯕ ꯀꯤꯛꯕꯣꯛꯁꯤꯡ ꯆꯦꯝꯄꯤꯌꯟꯁꯤꯞ ꯀꯌꯥꯗ ꯁꯔꯨꯛ ꯌꯥꯕꯒ ꯂꯣꯏꯅꯅ ꯏꯟꯇꯔꯅꯦꯁꯅꯦꯜ ꯆꯦꯝꯄꯤꯌꯟꯁꯤꯞ ꯀꯌꯥꯗꯁꯨ ꯁꯔꯨꯛ ꯌꯥꯕ ꯉꯝꯅꯕ ꯑꯦꯁꯣꯁꯤꯌꯦꯁꯟ ꯑꯁꯤꯒꯤ ꯃꯥꯏꯀꯩꯗꯒꯤ ꯑꯉꯝꯕ ꯊꯥꯛꯇ ꯍꯣꯠꯅꯗꯨꯅ ꯂꯥꯛꯂꯤ꯫ ꯃꯈꯥ ꯇꯥꯅꯁꯨ ꯍꯣꯠꯅꯈꯤꯒꯅꯤ ꯍꯥꯏꯅꯁꯨ ꯐꯣꯡꯗꯣꯛꯈꯤ꯫ ꯑꯗꯨꯒ ꯄꯥꯔꯇꯤꯁꯤꯄꯦꯁꯟ ꯌꯥꯝ ꯃꯊꯧ ꯇꯥꯏ꯫ ꯍꯧꯗꯣꯛꯄꯗ ꯑꯩꯈꯣꯏꯒꯤ ꯋꯥꯡꯈꯩ ꯀꯦꯟꯗ꯭ꯔꯒꯤ ꯑꯣꯅꯔꯦꯕꯜ MLA mister Thangjam Arunkumar ꯁꯤꯡꯅ ꯆꯤꯐ ꯒꯦꯁ ꯑꯣꯏꯕꯤꯒꯅꯤ꯫ ꯑꯗꯨꯒ ꯑꯩꯈꯣꯏꯒꯤ ꯒꯦꯁ ꯑꯣꯐ ꯑꯣꯅꯔꯗ ꯗꯣꯛꯇꯔ ꯃꯐꯝ ꯃꯇꯝ ꯆꯥꯗꯅ ꯍꯔꯥꯎ ꯀꯨꯝꯍꯩ ꯄꯥꯡꯊꯣꯛꯄ, ꯑꯆꯥꯎꯔꯝ ꯀꯥꯕꯒꯤ ꯃꯑꯣꯡꯗ ꯂꯨꯍꯣꯡ ꯈꯣꯡꯗꯣꯡꯕꯗ ꯃꯔꯝ ꯆꯥꯗꯅ ꯁꯦꯜ ꯌꯥꯝꯅ ꯊꯥꯗꯕꯒꯤ ꯊꯕꯛ ꯑꯁꯤ ꯂꯦꯞꯄꯤꯌꯨ꯫ ꯃꯁꯤꯅ ꯑꯩꯈꯣꯏꯒꯤ ꯐꯖꯔꯕ ꯅꯥꯠ ꯀꯜꯆꯔ ꯑꯁꯤ ꯇꯞꯅ ꯇꯞꯅ ꯃꯃꯤ ꯁꯥꯝꯖꯤꯜꯂꯛꯇꯨꯅ ꯃꯥꯡꯁꯤꯜꯂꯛꯄ ꯌꯥꯕꯒꯤ ꯐꯤꯕꯝꯗ ꯂꯩꯔꯦ ꯍꯥꯏꯅ ꯏꯅꯥꯠ ꯌꯣꯛꯈꯠꯄ ꯂꯨꯞ ꯏꯌꯣꯜꯒꯤ ꯃꯥꯏꯀꯩꯗꯒꯤ ꯊꯝꯂꯛꯂꯤ꯫ ꯀ꯭ꯋꯥꯀꯩꯊꯦꯜꯗ ꯂꯩꯕ ꯑꯦꯝꯁꯀꯤ ꯑꯣꯐꯤꯁꯇ ꯏꯌꯣꯜꯅ ꯁꯤꯟꯗꯨꯅ ꯄꯥꯡꯊꯣꯛꯈꯤꯕ ꯄꯥꯎ ꯃꯤꯐꯝ ꯑꯗꯨꯗ ꯏꯌꯣꯜꯒꯤ ꯁꯦꯀ꯭ꯔꯦꯇꯔꯤ ꯖꯦꯅꯔꯦꯜ ꯃꯌꯦꯡꯕꯝ ꯙꯅꯟꯖꯣꯏꯅ ꯍꯥꯏꯈꯤꯕꯗ, ꯑꯩꯈꯣꯏꯒꯤ ꯅꯥꯠ ꯀꯜꯆꯔ ꯍꯥꯏꯕꯁꯤ ꯏꯁꯥꯅ ꯈꯪꯖꯒꯗꯕꯅꯤ꯫ ꯂꯥꯜꯂꯦ ꯈꯪꯂꯕ ꯊꯕꯛꯇꯤ ꯁꯦꯝꯗꯣꯛꯄꯗ ꯃꯇꯝ ꯂꯩꯔꯤꯉꯩꯗ ꯁꯦꯝꯗꯣꯛꯃꯤꯟꯅꯁꯤ꯫ ꯁꯦꯜ ꯄꯥꯏꯔꯦ, ꯏꯅꯥꯛ ꯈꯨꯜꯂꯦ ꯍꯥꯏꯗꯨꯅ ꯇꯧꯅꯤꯡꯕꯇ ꯇꯧꯕꯒꯤ ꯊꯕꯛ ꯑꯁꯤ ꯍꯥꯟꯅꯗꯒꯤ ꯍꯧꯅ ꯂꯦꯞꯅꯕ ꯃꯥꯁ ꯀꯦꯝꯄꯦꯟ ꯀꯌꯥ ꯆꯠꯊꯗꯨꯅ ꯈꯪꯍꯟꯈꯤꯕ ꯂꯩꯈ꯭ꯔꯕꯅꯤ꯫ ꯅꯨꯡꯇꯤꯒꯤ ꯂꯥꯎꯔꯕ ꯐꯥꯎꯕ ꯃꯤꯌꯥꯝꯗ ꯋꯥꯈꯜ ꯇꯥꯍꯟꯅꯕ ꯊꯕꯛ ꯀꯌꯥ ꯄꯥꯏꯈꯠꯂꯕꯁꯨ ꯊꯧꯑꯣꯏ ꯋꯥꯑꯣꯏꯗꯅ ꯇꯧꯅꯤꯡꯕꯇ ꯇꯧꯔꯛꯄ ꯑꯁꯤ ꯃꯤꯌꯥꯝꯕꯨ ꯎꯁꯤꯠ ꯊꯑꯣꯏꯗꯕꯅꯤ ꯍꯥꯏꯅ ꯏꯌꯣꯜꯅ ꯂꯧꯗꯕ ꯉꯝꯂꯣꯏ ꯍꯥꯏꯈꯤ꯫ ꯁꯦꯟꯃꯤꯠꯂꯣꯟꯒꯤ ꯐꯤꯕꯝ ꯑꯗꯨꯛꯀꯤ ꯃꯇꯤꯛ ꯁꯣꯛꯄ, ꯂꯥꯏꯔꯕꯅ ꯅꯝꯕ ꯂꯝꯅ ꯈꯨꯟꯗꯥꯔꯕ ꯂꯝꯗꯝꯅꯤ ꯍꯥꯏꯕꯁꯤ ꯑꯩꯈꯣꯏ ꯀꯥꯎꯐꯗꯦ꯫ ꯄꯣꯛꯄꯗꯒꯤꯅ ꯁꯤꯕ ꯐꯥꯎꯕꯗ ꯑꯩꯈꯣꯏꯒꯤ ꯅꯥꯠ ꯆꯠꯅꯕꯤ ꯑꯁꯤꯗ ꯇꯣꯠꯁꯤꯟ ꯌꯥꯟꯁꯤꯟꯅꯗꯨꯅ ꯃꯔꯝ ꯆꯥꯗꯅ ꯁꯦꯜ ꯀꯥ ꯍꯦꯟꯅ ꯆꯪꯍꯜꯂꯤꯕ ꯇꯧꯍꯩꯗꯕ ꯀꯌꯥ ꯑꯃ ꯇꯧꯔꯛꯂꯤꯕ ꯑꯁꯤ ꯂꯥꯏꯕꯛ ꯊꯤꯕꯅꯤ꯫ ꯏꯁꯥꯅ ꯈꯪꯅ ꯁꯣꯏꯔꯦ ꯍꯥꯏꯅ ꯈꯪꯉꯤꯕ ꯊꯕꯛ ꯑꯗꯨ ꯆꯨꯝꯊꯣꯛꯁꯤ ꯑꯃꯗꯤ ꯂꯩꯀꯥꯏ ꯀ꯭ꯂꯕ ꯃꯩꯔꯥ ꯄꯥꯏꯕꯤꯁꯤꯡꯅꯁꯨ ꯑꯍꯦꯟꯕ ꯃꯤꯠꯌꯦꯡ ꯆꯪꯗꯨꯅ ꯇꯧꯍꯩꯗꯕ ꯀꯌꯥ ꯇꯧꯔꯛꯂꯤꯕ ꯑꯁꯤ ꯊꯤꯡꯃꯤꯟꯅꯁꯤ, ꯑꯩꯈꯣꯏꯒꯤ ꯅꯥꯠ ꯆꯠꯅꯕꯤ ꯑꯁꯤ ꯁꯧꯒꯠꯃꯤꯟꯅꯁꯤ ꯍꯥꯏꯅ ꯐꯣꯡꯗꯣꯛꯈꯤ꯫ ꯍꯦꯛꯇ ꯇꯧꯒꯦ ꯌꯥꯎꯅ ꯍꯦꯛꯇ ꯍꯤꯒꯥꯅꯕ ꯃꯑꯣꯡꯗ ꯇꯧꯕꯁꯤꯗꯤ ꯂꯩꯕꯥꯛ ꯈꯨꯟꯅꯥꯏꯗ ꯁꯤꯡꯅꯕꯅꯤ ꯍꯥꯏꯕꯗ ꯊꯣꯏꯗꯣꯛꯅ ꯂꯥꯜꯂꯔꯣꯏ꯫ ꯑꯗꯨꯅ ꯑꯩꯈꯣꯏ ꯃꯗꯨ ꯍꯣꯔꯦꯟ ꯑꯩꯈꯣꯏ ꯈꯠꯅ ꯆꯩꯅꯕ ꯌꯥꯎꯗꯅ ꯈꯣꯠꯇꯅ ꯇꯧꯕꯁꯨ ꯑꯩꯈꯣꯏ ꯃꯗꯨ ꯄꯥꯝꯗꯦ, ꯑꯗꯨꯒ ꯇꯧꯐꯝꯁꯨ ꯊꯣꯛꯇꯦ꯫ ꯃꯁꯥꯅ ꯈꯪꯅ ꯈꯪꯅ ꯃꯁꯦ ꯆꯨꯝꯊꯣꯛꯃꯤꯟꯅꯕ, ꯀꯔꯦꯛꯁꯟ ꯇꯧꯕ ꯑꯃ ꯃꯊꯧ ꯇꯥꯏ ꯍꯥꯏꯅ ꯈꯟꯖꯩ꯫ ꯗꯤꯁꯇ꯭ꯔꯤꯛ ꯐꯨꯠꯕꯣꯜ ꯑꯦꯁꯣꯁꯤꯌꯦꯁꯟ ꯊꯧꯕꯥꯜꯒꯤ ꯍꯧꯖꯤꯛ ꯊꯧ ꯄꯨꯔꯤꯕꯁꯤꯡꯅ ꯁꯨꯞꯅꯝ ꯁꯥꯁꯣꯟꯗ ꯑꯦꯝꯐꯥꯒꯤ ꯀꯟꯁꯇꯤꯇ꯭ꯌꯨꯁꯟꯒꯤ ꯋꯥꯡꯃꯗ ꯐꯝ ꯄꯨꯁꯤꯟꯗꯨꯅ ꯑꯔꯥꯟꯕ ꯊꯕꯛ ꯀꯌꯥ ꯆꯠꯊꯗꯨꯅ ꯂꯩꯔꯦ ꯍꯥꯏꯅ DFA ꯊꯧꯕꯥꯜꯒꯤ ꯊꯧꯕꯥꯜꯗ ꯑꯦꯐꯤꯂꯦꯠ ꯇꯧꯕ ꯀ꯭ꯂꯕ 23ꯒꯤ ꯃꯥꯏꯀꯩꯗꯒꯤ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎ ꯃꯤꯐꯝ ꯑꯃꯗ ꯀ꯭ꯂꯕ 23ꯒꯤ ꯃꯤꯍꯨꯠ ꯁꯤꯜꯂꯒ ꯗꯤꯚꯥꯏꯟ ꯂꯥꯏꯐ ꯀ꯭ꯂꯕ ꯍꯩꯔꯣꯛꯀꯤ ꯄ꯭ꯔꯁꯤꯗꯦꯟꯠ ꯅꯤꯡꯊꯧꯖꯝ ꯔꯣꯁꯟ 2024ꯒꯤ ꯑꯥꯒꯁꯇꯒꯤ DFA Thoubal ꯑꯃꯗꯤ ꯑꯦꯐꯤꯂꯦꯠ ꯇꯧꯔꯤꯕ ꯀ꯭ꯂꯕ 23ꯒꯤ ꯃꯔꯛꯇ ꯑꯆꯧꯕ ꯋꯥꯊꯣꯛ ꯊꯣꯛꯇꯨꯅ ꯂꯥꯛꯂꯤ꯫ ꯍꯧꯖꯤꯛ ꯐꯥꯎꯕ ꯃꯗꯨꯒꯤ ꯋꯥꯔꯣꯏꯁꯤꯟ ꯄꯨꯔꯛꯄ ꯂꯩꯇ꯭ꯔꯤ꯫ ꯃꯔꯛ ꯑꯁꯤꯗ 2025ꯒꯤ ꯁꯦꯞꯇꯦꯝꯕꯔ 3ꯗ ꯗꯤꯄꯨꯇꯤ ꯔꯦꯖꯤꯁꯇ꯭ꯔꯥꯔ ꯑꯣꯐ ꯁꯣꯁꯥꯏꯇꯤ ꯊꯧꯕꯥꯜꯅ DFA ꯊꯧꯕꯥꯜꯒꯤ ꯊꯕꯛ ꯈꯨꯗꯤꯡꯃꯛ ꯂꯦꯞꯅꯕ ꯁꯁꯄꯦꯟ ꯇꯧꯗꯨꯅ ꯊꯝꯈꯤꯕ ꯂꯩꯈ꯭ꯔꯦ꯫ ꯍꯧꯖꯤꯛ ꯃꯊꯧ ꯇꯧꯔꯤꯕ ꯑꯦꯛꯖꯤꯀ꯭ꯌꯨꯇꯤꯚ ꯀꯥꯎꯟꯁꯤꯜ ꯑꯁꯤ ꯀꯟꯁꯇꯤꯇ꯭ꯌꯨꯁꯟꯒꯤ ꯋꯥꯡꯃꯗ ꯁꯦꯝꯈꯤꯕ ꯃꯤꯑꯣꯏ ꯉꯥꯛꯇꯅꯤ꯫ ꯃꯈꯣꯏꯅ ꯆꯍꯤ 15 ꯍꯦꯟꯅ ꯅꯝꯐꯨꯗ ꯄꯥꯏꯁꯤꯟꯗꯨꯅ ꯂꯥꯛꯂꯤ꯫ ꯃꯊꯧ ꯂꯦꯞꯅꯕ ꯈꯪꯍꯟꯈ꯭ꯔꯕ DFA ꯊꯧꯕꯥꯜꯒꯤ ꯑꯦꯛꯖꯤꯀ꯭ꯌꯨꯇꯤꯚ ꯀꯥꯎꯟꯁꯤꯜ ꯑꯁꯤꯅ ꯆꯍꯤ ꯑꯁꯤꯒꯤ ꯅꯕꯦꯝꯕꯔ ꯊꯥꯗ ꯗꯤꯁꯇ꯭ꯔꯤꯛ ꯂꯤꯒ ꯁꯤꯟꯅꯕ ꯍꯣꯠꯅꯔꯛꯂꯤꯕ ꯑꯁꯤꯁꯨ ꯑꯣꯜ ꯃꯅꯤꯄꯨꯔ ꯐꯨꯠꯕꯣꯜ ꯑꯦꯁꯣꯁꯤꯌꯦꯁꯟ ꯃꯅꯤꯄꯨꯔꯒꯤ ꯀꯟꯗꯛ ꯑꯣꯐ ꯔꯨꯜ ꯋꯥꯡꯃꯗꯅꯤ꯫ ꯃꯔꯝ ꯑꯗꯨꯅ ꯃꯔꯤ ꯂꯩꯅꯕ ꯃꯀꯣꯛ ꯊꯣꯡꯕ ꯑꯣꯊꯣꯔꯤꯇꯤ ꯑꯃꯗꯤ ꯑꯦꯝꯐꯥꯅ ꯑꯀꯟꯕ ꯃꯤꯠꯌꯦꯡ ꯆꯪꯕꯤꯌꯨ꯫ ꯊꯧꯕꯥꯜ ꯗꯤꯁꯇ꯭ꯔꯤꯛ ꯂꯤꯒꯄꯨ ꯇꯤꯝ ꯑꯍꯨꯝ ꯈꯛꯇꯅ ꯁꯥꯟꯅꯒꯅꯤ ꯍꯥꯏꯗꯨꯅ ꯅꯣꯇꯤꯁ ꯊꯣꯛꯂꯤꯕꯁꯤ ꯑꯉꯛꯄꯅꯤ꯫ ꯂꯤꯒ ꯁꯥꯟꯅꯒꯗꯧꯔꯤꯕ ꯀ꯭ꯂꯕ ꯑꯃꯗꯤ ꯄ꯭ꯂꯦꯌꯔꯁꯤꯡꯁꯨ ꯑꯣꯜ ꯏꯟꯗꯤꯌꯥ ꯐꯨꯠꯕꯣꯜ ꯐꯦꯗꯔꯦꯁꯟ, AIFFꯀꯤ ꯅꯣꯔꯝꯁꯀꯤ ꯃꯇꯨꯡ ꯏꯟꯅ CRS, centralise registration system, ꯑꯃꯗꯤ CMS, competition management system, ꯂꯣꯏꯔꯕ ꯃꯇꯨꯡꯗ ꯁꯥꯟꯅꯒꯗꯕꯅꯤ꯫ ꯍꯥꯏꯔꯤꯕ CRS ꯑꯃꯗꯤ CMS club ꯑꯃꯠꯇꯅ ꯃꯄꯨꯡ ꯐꯥꯗꯅ DFA ꯊꯧꯕꯥꯜꯅ ꯂꯤꯒ ꯁꯥꯟꯅꯍꯟꯅꯕ ꯁꯦꯝ ꯁꯥꯔꯤ꯫ ꯃꯔꯝ ꯑꯗꯨꯅ DFA ꯊꯧꯕꯥꯜꯅ ꯁꯤꯜꯂꯤꯕ ꯂꯤꯒ ꯑꯁꯤ ꯈꯨꯗꯛꯇ ꯂꯦꯞꯀꯗꯕꯅꯤ꯫ ꯃꯀꯣꯛ ꯊꯣꯡꯕ ꯑꯣꯊꯣꯔꯤꯇꯤ ꯑꯃꯗꯤ ꯑꯦꯝꯐꯥꯅ DFA ꯊꯧꯕꯥꯜꯒꯤ ꯃꯊꯛꯇ ꯑꯀꯟꯕ ꯃꯤꯠꯌꯦꯡ ꯆꯪꯗꯨꯅ ꯃꯇꯝ ꯆꯥꯅ ꯋꯥꯔꯛꯄꯤꯌꯨ꯫ ꯂꯤꯒ ꯁꯥꯟꯅꯒꯗꯧꯔꯤꯕ ꯀ꯭ꯂꯕꯁꯤꯡꯅ ꯂꯤꯒ ꯑꯁꯤ ꯀꯥꯡꯂꯣꯟ ꯆꯨꯝꯅ ꯁꯤꯜꯂꯤꯕ꯭ꯔꯥ ꯍꯥꯏꯕꯗꯨꯁꯨ ꯌꯦꯡꯕꯤꯌꯨ ꯍꯥꯏꯅꯁꯨ ꯐꯣꯡꯗꯣꯛꯈꯤ꯫ ꯃꯤꯡꯒ ꯀꯔꯤꯅꯣ? ꯑꯩꯒꯤ ꯃꯤꯡ ꯔꯣꯁꯟ ꯅꯤꯡꯊꯧꯖꯝ, ꯄ꯭ꯔꯁꯤꯗꯦꯟꯠ, ꯏꯐꯥꯏ ꯂꯥꯏꯟ ꯀ꯭ꯂꯕ ꯍꯩꯔꯣꯛ꯫ ꯑꯩꯈꯣꯏ ꯀ꯭ꯂꯕ 23ꯁꯤꯒꯤ ꯑꯩꯈꯣꯏ ꯁꯤꯗ ꯐꯝꯖꯔꯤꯕꯁꯦ ꯔꯤꯄ꯭ꯔꯖꯦꯟꯇꯦꯇꯤꯚ ꯑꯣꯏꯅ ꯂꯥꯛꯆꯕꯅꯤ꯫ ꯗꯤꯚꯥꯏꯟ ꯂꯥꯏꯐ ꯀ꯭ꯂꯕ ꯍꯩꯔꯣꯛ꯫ President, divine life club. Divine life club. Club Heirok, DLC. ꯗꯦꯜꯂꯤꯗ ꯀꯥꯔ ꯕꯣꯝ ꯄꯣꯈꯥꯏꯍꯟꯗꯨꯅ ꯃꯤꯑꯣꯏ 13 ꯁꯤꯍꯟꯈꯤꯕ ꯑꯃꯁꯨꯡ ꯑꯇꯣꯞꯄ ꯃꯤꯑꯣꯏ 20 ꯂꯣꯝꯅ ꯑꯁꯣꯛ ꯑꯄꯟ ꯅꯪꯍꯟꯈꯤꯕꯒꯤ ꯊꯧꯗꯣꯛ ꯑꯗꯨ ꯄꯥꯀꯤꯁꯇꯥꯟꯗ ꯕꯦꯁ ꯇꯧꯕ ꯇꯦꯔꯣꯔꯤꯁ ꯒ꯭ꯔꯨꯞ ꯖꯩꯁ-ꯏ-ꯃꯍꯃꯗꯀ ꯃꯔꯤ ꯂꯩꯅꯩ ꯍꯥꯏꯅ ꯗꯦꯜꯂꯤ ꯄꯨꯂꯤꯁꯀꯤ ꯁꯣꯔꯁ ꯑꯃꯅ ꯄꯜꯂꯗꯨꯅ ꯑꯦꯖꯦꯟꯁꯤꯒꯤ ꯄꯥꯎ ꯑꯃꯅ ꯐꯣꯡꯗꯣꯔꯛꯂꯤ꯫ ꯊꯧꯗꯣꯛ ꯑꯗꯨ ꯊꯣꯛꯇ꯭ꯔꯤꯉꯩ ꯃꯃꯥꯡꯗ ꯇꯣꯉꯥꯟ ꯇꯣꯉꯥꯟꯕ ꯃꯐꯝ ꯑꯅꯤꯗꯒꯤ ꯐꯥꯒꯠꯈꯤꯕ ꯗꯣꯛꯇꯔꯁꯤꯡꯁꯨ ꯊꯧꯗꯣꯛ ꯑꯁꯤꯗ ꯆꯦꯟꯅꯩ ꯍꯥꯏꯕꯒꯤ ꯃꯇꯤꯛ ꯆꯥꯕ ꯈꯨꯗꯝ ꯆꯥꯡꯗꯝ ꯐꯪꯂꯦ ꯍꯥꯏꯔꯤ꯫ ꯏꯟꯗꯤꯌꯥꯒꯤ ꯌꯥꯝꯅ ꯃꯔꯨ ꯑꯣꯏꯕ ꯄꯨꯋꯥꯔꯤꯒ ꯃꯔꯤ ꯂꯩꯅꯕ ꯔꯦꯗ ꯐꯣꯔꯠ ꯃꯅꯥꯛꯇ ꯊꯣꯛꯈꯤꯕ ꯊꯧꯗꯣꯛ ꯑꯗꯨꯒ ꯃꯔꯤ ꯂꯩꯅꯅ ꯄꯨꯂꯤꯁꯅ ꯑꯦꯟꯇꯤ ꯇꯦꯔꯣꯔꯤꯖꯝ ꯂꯣꯒꯤ ꯃꯈꯥꯗ ꯀꯦꯁ ꯑꯃꯁꯨ ꯔꯦꯖꯤꯁꯇꯔ ꯇꯧꯈ꯭ꯔꯦ꯫ ꯃꯤ ꯈ꯭ꯋꯥꯏꯗꯒꯤ ꯆꯤꯟꯕ ꯆꯥꯟꯗꯅꯤ ꯆꯧꯛ ꯃꯥꯔꯀꯦꯠ ꯑꯃꯁꯨꯡ ꯖꯃꯥ ꯃꯁꯖꯤꯗ ꯃꯅꯥꯛꯇ ꯂꯩꯕ ꯔꯦꯗ ꯐꯣꯔꯠꯀꯤ ꯅꯥꯀꯜꯗ ꯁꯛꯇꯤ ꯂꯩꯔꯕ ꯕꯣꯝ ꯄꯣꯈꯥꯏꯍꯟꯗꯨꯅ ꯁꯨꯁꯥꯏꯗ ꯑꯦꯇꯦꯛ ꯄꯣꯈꯥꯏꯍꯟꯈꯤꯕꯗꯨ ꯁꯨꯁꯥꯏꯗ ꯑꯦꯇꯦꯛ ꯑꯣꯏꯔꯝꯕ ꯌꯥꯏ ꯍꯥꯏꯅ ꯆꯤꯡꯅꯕꯗꯒꯤ ꯖꯝꯃꯨ ꯑꯦꯟ ꯀꯥꯁꯃꯤꯔ ꯄꯨꯂꯤꯁ ꯑꯃꯗꯤ ꯑꯇꯩ ꯑꯦꯖꯦꯟꯁꯤꯁꯤꯡ ꯌꯥꯎꯅ ꯖꯣꯏꯟꯠ ꯑꯣꯄꯔꯦꯁꯟ ꯑꯃ ꯆꯠꯊꯔꯒ ꯂꯪꯂꯥ ꯂꯪꯖꯤꯡ ꯄꯨꯊꯣꯛꯅꯕ ꯍꯣꯠꯅꯔꯤ꯫ ꯔꯤꯄꯣꯔꯠ ꯑꯃꯒꯤ ꯃꯇꯨꯡ ꯏꯟꯅ, ꯐꯔꯤꯗꯥꯕꯥꯗꯇ ꯗꯣꯛꯇꯔ ꯑꯃ ꯍꯥꯠꯈ꯭ꯔꯕ ꯃꯇꯨꯡꯗ ꯃꯐꯝꯗꯨꯗꯒꯤ ꯅꯥꯟꯊꯣꯛꯇꯨꯅ ꯆꯦꯜꯂꯛꯈꯤꯕ ꯃꯁꯥꯃꯛꯁꯨ ꯗꯣꯛꯇꯔ ꯑꯃ ꯑꯣꯏꯕ ꯎꯃꯔ ꯃꯣꯍꯝꯃꯗ ꯀꯧꯕ ꯃꯤꯑꯣꯏ ꯑꯃꯅ ꯊꯧꯗꯣꯛ ꯑꯗꯨ ꯊꯣꯛꯍꯟꯈꯤꯕꯅꯤ ꯍꯥꯏꯅ ꯔꯤꯄꯣꯔꯠ ꯑꯃꯅ ꯐꯣꯡꯗꯣꯔꯛꯂꯤ꯫ ꯗꯦꯜꯂꯤ ꯄꯨꯂꯤꯁꯀꯤ ꯁꯣꯔꯁ ꯃꯇꯨꯡ ꯏꯟꯅ, ꯔꯦꯗ ꯐꯣꯔꯠ ꯃꯅꯥꯛꯇ ꯕꯣꯝ ꯄꯣꯈꯥꯏꯍꯟꯈꯤꯕ ꯑꯗꯨꯗ ꯑꯦꯃꯣꯅꯤꯌꯝ ꯅꯥꯏꯇ꯭ꯔꯦꯠ ꯐ꯭ꯌꯨꯑꯦꯜ ꯑꯣꯏꯜ ꯁꯤꯖꯤꯟꯅꯈꯤꯕꯒꯤ ꯈꯨꯗꯝ ꯐꯪꯂꯦ ꯍꯥꯏꯔꯤ꯫ ꯕꯣꯝ ꯄꯣꯈꯥꯏꯍꯟꯕꯗ ꯁꯤꯖꯤꯟꯅꯈꯤꯕ i20 car ꯑꯗꯨ ꯃꯊꯪ ꯃꯊꯪ ꯌꯣꯟꯊꯣꯛꯅꯔꯛꯈꯤꯕꯗꯒꯤ ꯑꯀꯣꯟꯕꯒꯤ ꯃꯤꯑꯣꯏ ꯑꯗꯨ ꯀꯅꯥꯅꯣ ꯍꯥꯏꯕ ꯑꯗꯨ ꯌꯥꯝꯅ ꯀꯟꯅ ꯊꯤꯒꯠꯂꯤ꯫ ꯔꯦꯀꯣꯔꯗꯇꯤ ꯁꯜꯃꯥꯟ ꯀꯧꯕ ꯃꯤꯑꯣꯏ ꯑꯃꯒꯤ ꯃꯃꯤꯡꯗ ꯂꯩ꯫ ꯍꯥꯏꯔꯤꯕ ꯀꯥꯔ ꯑꯗꯨ ꯄꯣꯈꯥꯏꯗ꯭ꯔꯤꯉꯩꯗ ꯇꯣꯜ ꯇꯦꯛꯁ ꯑꯃ ꯂꯥꯟꯊꯣꯛꯄꯗ ꯗꯣꯛꯇꯔ ꯎꯃꯔ ꯃꯣꯍꯝꯃꯗ ꯀꯧꯕ ꯑꯃ ꯌꯥꯎꯏ ꯑꯃꯁꯨꯡ ꯃꯍꯥꯛꯀ ꯃꯤꯑꯣꯏ ꯑꯍꯨꯝ ꯄꯨꯟꯅ ꯀꯥꯔ ꯑꯗꯨꯗ ꯇꯣꯡꯃꯤꯟꯅꯈꯤ ꯍꯥꯏꯔꯤ꯫ ꯕꯣꯝ ꯄꯣꯈꯥꯏꯈꯤꯕꯗꯨ ꯁꯨꯁꯥꯏꯗ ꯑꯣꯏꯒꯗꯧꯔꯤꯕ꯭ꯔꯥ, ꯑꯣꯏꯕ ꯇꯥꯔꯒꯅ ꯃꯈꯣꯏ ꯄꯨꯟꯅ ꯁꯤꯃꯤꯟꯅꯒꯗꯧꯔꯤꯕ꯭ꯔꯥ ꯍꯥꯏꯕꯒꯤ ꯋꯥꯍꯪ ꯑꯃꯁꯨ ꯍꯪꯅꯔꯛꯂꯤ꯫ ꯃꯈꯥ ꯇꯥꯅ ꯊꯤꯖꯤꯟ ꯍꯨꯝꯖꯤꯟꯕꯗ ꯎꯃꯔ ꯃꯣꯍꯝꯃꯗ ꯑꯣꯄꯔꯦꯁꯟ ꯁꯤꯟꯗꯨꯔꯒꯤ ꯃꯇꯨꯡ ꯏꯟꯅ ꯖꯩꯁ-ꯏ-ꯃꯣꯍꯝꯃꯗꯀꯤ ꯅꯨꯄꯤ ꯋꯤꯡ ꯁꯦꯝꯒꯠꯄ ꯑꯃꯁꯨꯡ ꯅꯧꯅ ꯅꯨꯄꯤ ꯔꯤꯀ꯭ꯔꯨꯠ ꯇꯧꯕꯗ ꯆꯦꯟꯅꯕ ꯃꯤꯑꯣꯏꯅꯤ꯫ ꯃꯍꯥꯛ ꯕꯣꯝ ꯄꯣꯈꯥꯏꯕꯗ ꯁꯤꯈꯤꯕꯁꯤꯡꯒꯤ ꯃꯅꯨꯡꯗ ꯌꯥꯎꯈ꯭ꯔꯕ꯭ꯔꯥ ꯍꯥꯏꯕ ꯆꯞ ꯆꯥꯅ ꯈꯪꯕ ꯉꯝꯗ꯭ꯔꯤ꯫ ꯊꯧꯗꯣꯛ ꯑꯗꯨ ꯂꯩꯕꯥꯛ ꯑꯁꯤꯒꯤ ꯄ꯭ꯔꯦꯁꯤꯗꯦꯟꯠ, ꯄ꯭ꯔꯥꯏꯝ ꯃꯤꯅꯤꯁꯇꯔꯅ ꯑꯀꯟꯕ ꯃꯑꯣꯡꯗ ꯀꯟꯗꯦꯝ ꯇꯧꯔꯛꯂꯤ꯫ ꯉꯁꯤ ꯏꯁꯂꯥꯃꯥꯕꯥꯗꯀꯤ ꯁꯦꯁꯟ ꯀꯣꯔꯠ ꯃꯅꯥꯛꯇ G-11 ꯑꯦꯔꯤꯌꯥꯗ ꯀꯥꯔ ꯑꯃꯗꯒꯤ ꯄꯣꯈꯥꯏꯕꯒꯤ ꯊꯧꯗꯣꯛꯇ ꯃꯤꯑꯣꯏ 12 ꯁꯤꯔꯦ, 30 ꯍꯦꯟꯕꯅ ꯑꯁꯣꯛ ꯑꯄꯟ ꯅꯪꯈ꯭ꯔꯦ ꯍꯥꯏꯔꯤ꯫ ꯄꯥꯀꯤꯁꯇꯥꯟꯒꯤ ꯗꯤꯐꯦꯟꯁ ꯃꯤꯅꯤꯁꯇꯔ ꯈ꯭ꯋꯥꯖꯥ ꯑꯁꯤꯐ ꯑꯃꯁꯨꯡ ꯄ꯭ꯔꯦꯁꯤꯗꯦꯟꯠ ꯑꯁꯤꯐ ꯑꯂꯤꯅ ꯊꯧꯗꯣꯛ ꯑꯗꯨ ꯁꯨꯁꯥꯏꯗ ꯕ꯭ꯂꯥꯁ꯭ꯠꯅꯤ ꯑꯃꯗꯤ ꯄꯥꯀꯤꯁꯇꯥꯟ ꯑꯦꯠ ꯋꯥꯔ ꯍꯥꯏꯕ ꯋꯥꯐꯝ ꯐꯣꯡꯗꯣꯛꯈꯤ꯫ ꯑꯁꯣꯛ ꯑꯄꯟꯁꯤꯡ ꯂꯥꯌꯦꯡꯕꯒ ꯂꯣꯏꯅꯅ ꯄ꯭ꯔꯥꯏꯝ ꯃꯤꯅꯤꯁꯇꯔ ꯁꯦꯍꯕꯥꯖ ꯁꯔꯤꯐꯅ ꯍꯣꯁꯄꯤꯇꯥꯜꯗ ꯂꯥꯌꯦꯡ ꯆꯠꯊꯔꯤꯕ ꯚꯤꯛꯇꯤꯝꯁꯤꯡꯒ ꯄꯔꯁꯣꯅꯦꯜ ꯑꯣꯏꯅ ꯄꯥꯎ ꯐꯥꯎꯅꯔꯤ ꯍꯥꯏꯅꯁꯨ ꯏꯟꯇꯤꯔꯤꯌꯔ ꯃꯤꯅꯤꯁꯇꯔꯅ ꯍꯥꯏꯈ꯭ꯔꯦ꯫ ꯄꯨꯂꯤꯁꯅ ꯍꯥꯏꯈꯤꯕꯗ, ꯒꯥꯔꯤ ꯑꯗꯨ ꯄꯣꯈꯥꯏꯕꯗ ꯃꯩ ꯍꯧꯗꯨꯅ ꯆꯥꯛꯂꯛꯈꯤ꯫ ꯑꯣꯊꯣꯔꯤꯇꯤꯁꯤꯡꯅ ꯃꯐꯝ ꯑꯗꯨ ꯁꯤꯜ ꯇꯧꯈꯤꯕꯒ ꯂꯣꯏꯅꯅ ꯄꯣꯈꯥꯏꯕꯒꯤ ꯊꯕꯛ ꯃꯔꯝ ꯑꯗꯨ ꯊꯤꯖꯤꯟꯕ ꯍꯧꯈ꯭ꯔꯦ ꯍꯥꯏꯔꯤ꯫ ꯁꯥꯟꯅꯕꯒꯤ ꯄꯥꯎꯗ, ꯂꯥꯡꯒꯣꯜꯗ ꯂꯩꯕ 189 CRPF battalion ꯑꯃꯗꯤ ꯁꯥꯏ NERCꯒ ꯈꯨꯠꯁꯝꯅꯔꯒ ꯇꯥꯛꯌꯦꯜꯗ ꯂꯩꯕ ꯁꯥꯏ NERC ground ꯉꯁꯤꯗꯒꯤ ꯇꯣꯉꯥꯟ ꯇꯣꯉꯥꯟꯕ ꯇꯤꯝ 16ꯅ ꯁꯔꯨꯛ ꯌꯥꯗꯨꯅ ꯅꯣꯡꯏꯟ ꯀ꯭ꯔꯤꯀꯦꯠ ꯇꯣꯔꯅꯥꯃꯦꯟꯠ 2025 ꯍꯧꯗꯣꯛꯈ꯭ꯔꯦ꯫ ꯀ꯭ꯔꯤꯀꯦꯠ ꯇꯣꯔꯅꯥꯃꯦꯟꯠ ꯍꯧꯗꯣꯛꯄꯒꯤ ꯊꯧꯔꯝ ꯑꯗꯨꯗ CRPF DIG range ꯏꯝꯐꯥꯜꯒꯤ H Premjit, ꯄꯗ꯭ꯃ ꯁ꯭ꯔꯤ ꯑꯃꯗꯤ ꯔꯥꯖꯤꯕ ꯒꯥꯟꯙꯤ ꯈꯦꯜ ꯔꯠꯅ ꯑꯦꯋꯥꯔꯗꯤ, ꯂꯣꯏꯅꯅ ꯑꯣꯂꯦꯝꯄꯤꯌꯟ Y ꯀꯨꯟꯖꯔꯥꯅꯤ ꯑꯃꯗꯤ ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯚꯥꯏꯁ ꯆꯥꯟꯁꯦꯂꯔ ꯗꯥꯛꯇꯔ ꯁ꯭ꯌꯥꯝꯁꯨꯟꯗꯔ ꯔꯠꯅ ꯑꯊꯣꯏꯕ ꯃꯤꯊꯨꯡ ꯑꯣꯏꯅ ꯁꯔꯨꯛ ꯌꯥꯈꯤ꯫ ꯀ꯭ꯔꯤꯀꯦꯠ ꯇꯣꯔꯅꯥꯃꯦꯟꯠ ꯑꯁꯤꯒꯤ ꯉꯁꯤ ꯑꯍꯧꯕ ꯅꯨꯃꯤꯠꯇ YWC ꯄꯥꯠꯁꯣꯏ ꯑꯃꯗꯤ ꯗꯔꯕꯥꯏ ꯎꯔꯤꯄꯣꯛ ꯇꯤꯝ ꯑꯅꯤꯅ ꯁꯥꯟꯅꯈꯤꯕ ꯃꯦꯆ ꯑꯗꯨꯗ ꯗꯔꯕꯥꯏ ꯎꯔꯤꯄꯣꯛꯅ YWC ꯄꯥꯠꯁꯣꯏꯕꯨ ꯋꯤꯀꯦꯠ 3ꯗ ꯃꯥꯏ ꯄꯥꯛꯈ꯭ꯔꯦ꯫ ꯃꯦꯆ ꯑꯗꯨꯒꯤ ꯑꯍꯥꯟꯕ ꯏꯅꯤꯡꯁꯇ YWCꯅ ꯍꯥꯟꯅ ꯕꯦꯇꯤꯡ ꯇꯧꯈꯤꯕꯗ ꯑꯄꯤꯕ ꯑꯣꯚꯔ 15ꯗ ꯋꯤꯀꯦꯠ 9 ꯇꯨꯔꯒ ꯔꯟ 126 ꯂꯧꯕ ꯉꯝꯈꯤ꯫ ꯃꯗꯨꯒꯤ ꯄꯥꯎꯈꯨꯝꯗ ꯗꯔꯕꯥꯏ ꯎꯔꯤꯄꯣꯛꯅ ꯑꯅꯤꯁꯨꯕ ꯏꯅꯤꯡꯁꯇ ꯑꯃꯨꯛ ꯕꯦꯇꯤꯡ ꯇꯧꯈꯤꯕꯗꯅ ꯑꯄꯤꯕ ꯑꯣꯚꯔ 15ꯒꯤ ꯃꯅꯨꯡꯗ ꯑꯣꯚꯔ 14ꯒ ꯕꯣꯜ 1ꯗ ꯋꯤꯀꯦꯠ 7 ꯇꯨꯔꯒ ꯔꯟ 132 ꯂꯧꯔꯒ ꯃꯦꯆ ꯑꯗꯨ ꯊꯣꯏꯕ ꯉꯝꯈꯤ ꯍꯥꯏꯔꯤ꯫ ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟ, ꯑꯖꯁꯥꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯇꯤꯝ 10ꯅ ꯁꯔꯨꯛ ꯌꯥꯗꯨꯅ ꯁꯥꯟꯅꯔꯤꯕ ꯑꯍꯥꯟꯕ NG Rajen Singh memorial mini boys under 13 football tournament 2025ꯀꯤ ꯉꯁꯤ ꯁꯥꯟꯅꯈꯤꯕ ꯑꯍꯥꯟꯕ ꯄ꯭ꯔꯤ ꯀ꯭ꯋꯥꯔꯇꯔ ꯐꯥꯏꯅꯦꯜ ꯅꯣꯛꯑꯥꯎꯠ ꯃꯦꯆꯇ UPC Bꯅ ꯌꯥꯋꯜ ꯀ꯭ꯂꯕꯄꯨ ꯒꯣꯜ 3-2ꯗ ꯃꯥꯏꯊꯤꯕ ꯄꯤꯗꯨꯅ ꯌꯥꯋꯜ ꯀ꯭ꯂꯕ ꯆꯝꯄꯥꯅꯒꯔ ꯇꯣꯔꯅꯥꯃꯦꯟꯠ ꯑꯁꯤꯗꯒꯤ ꯂꯩꯍꯧꯔꯦ꯫ ꯍꯌꯦꯡ ꯅꯨꯡꯊꯤꯜ ꯄꯨꯡ 2:30 ꯇꯥꯕ ꯃꯇꯝꯗ ꯑꯅꯤꯁꯨꯕ ꯄ꯭ꯔꯤ ꯀ꯭ꯋꯥꯔꯇꯔ ꯐꯥꯏꯅꯦꯜ ꯅꯣꯛꯑꯥꯎꯠ ꯃꯦꯆꯇ ꯁꯣꯅꯥꯄꯨꯔ GPSA Bꯒ ꯏꯆꯦꯜ ꯀ꯭ꯂꯕ ꯗꯤꯕꯣꯡꯒ ꯁꯥꯟꯅꯒꯅꯤ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃ ꯄꯤꯖꯔꯤ꯫ ꯇꯨꯔꯤꯖꯝ ꯑꯦꯟ ꯁꯁꯇꯦꯅꯦꯕꯜ ꯇ꯭ꯔꯥꯟꯁꯐꯣꯔꯃꯦꯁꯟ ꯍꯥꯏꯕ ꯍꯤꯔꯝꯗ ꯅꯨꯃꯤꯠ 2ꯅꯤ ꯆꯠꯊꯒꯗꯕ ꯅꯦꯁꯅꯦꯜ ꯁꯦꯃꯤꯅꯥꯔ ꯍꯧꯗꯣꯛꯈ꯭ꯔꯦ꯫ ꯅꯦꯁꯅꯦꯜ ꯍꯥꯏꯋꯦ 132A ꯂꯝꯕꯤ ꯊꯤꯡꯕꯒꯤ ꯈꯣꯡꯖꯪ ꯆꯪꯁꯤꯜꯂꯤ꯫ ꯂꯩꯉꯥꯛꯀꯤ ꯃꯥꯏꯀꯩꯗꯒꯤ ꯄꯣꯠꯍꯣꯜꯁꯤꯡ ꯃꯦꯟꯕꯒꯤ ꯊꯕꯛ ꯆꯠꯊꯕ ꯍꯧꯈ꯭ꯔꯦ꯫ ꯑꯅꯤꯔꯛꯁꯨꯕ ꯃꯤꯁꯇꯔ ꯀꯧꯕ꯭ꯔꯨ ꯆꯤꯡꯁꯥꯡ ꯆꯦꯝꯄꯤꯌꯟꯁꯤꯞ 2025 ꯄꯥꯡꯊꯣꯛꯈ꯭ꯔꯦ꯫ ꯂꯣꯏꯅꯅ ꯅꯣꯡꯏꯟ ꯀ꯭ꯔꯤꯀꯦꯠ ꯇꯣꯔꯅꯥꯃꯦꯟꯠ 2025 ꯉꯁꯤꯗꯒꯤ ꯍꯧꯗꯣꯛꯈ꯭ꯔꯦ꯫ ꯉꯁꯤꯒꯤ ꯑꯣꯏꯅꯗꯤ ꯏꯃꯦꯖ ꯄꯥꯎꯗꯝ ꯁꯟꯗꯣꯛꯆꯕ ꯃꯇꯥꯡ ꯑꯁꯤꯗ ꯂꯣꯏꯖꯔꯤ꯫ ꯃꯤꯌꯥꯝꯕꯨ ꯑꯃꯨꯛ ꯍꯟꯅ ꯈꯨꯔꯨꯝꯖꯔꯤ꯫